ꯇꯥꯃꯣ, ꯉꯥ ꯊꯣꯡꯕꯁꯦ ꯈꯔ ꯍꯥꯞꯆꯔꯛꯈꯣꯔꯥ?" "ꯌꯥꯔꯦ, ꯌꯥꯔꯦ, ꯑꯩꯒꯤꯗꯤ꯫" "ꯅꯥꯎꯕꯤ, ꯇꯥꯔꯦ ꯌꯥꯝꯕꯨꯡ꯫ ꯀꯅꯥ ꯂꯩꯒꯦ ꯀꯥ ꯃꯅꯨꯡꯗ? ꯍꯥ? ꯊꯣꯡ ꯂꯣꯜꯂꯤꯁꯤꯕꯣ?" ꯍꯥꯏꯗꯨꯅ ꯊꯣꯡꯗꯣ ꯈꯨꯗꯨꯝ ꯇꯥꯗꯨꯅ ꯗꯣꯡ ꯗꯣꯡ ꯊꯤꯜꯂꯦ꯫ ꯅꯥꯎꯕꯤ ꯊꯣꯡꯗꯣ ꯍꯥꯡꯉꯤ, ꯑꯗꯨꯒ ꯃꯆꯤꯟꯗꯣ ꯐꯩꯔꯞ ꯆꯤꯡꯗꯨꯅ ꯅꯣꯛꯂꯒ ꯌꯥꯝ ꯎꯁꯤꯠꯇꯅ ꯍꯥꯏꯔꯛꯂꯤ, "ꯅꯊꯧꯔꯣ? ꯂꯣꯟꯅꯤꯡꯂꯒ ꯂꯣꯟꯅꯤ꯫" ꯂꯟꯊꯣꯏꯕ ꯅꯥꯎꯕꯤꯒꯤ ꯃꯅꯥꯗꯣ ꯐꯠ ꯂꯩ, ꯑꯗꯨꯒ ꯃꯌꯥ ꯆꯤꯛꯂꯗꯨꯅ ꯍꯥꯏꯔꯛꯂꯤ, "ꯑꯉꯥꯡꯅ ꯅꯆꯤꯟ ꯑꯗꯨꯝ ꯀꯜꯂꯤꯗꯨ ꯀꯩꯅꯣ ꯍꯥ? ꯅꯅꯥꯁꯤ ꯂꯩꯊꯔꯨꯔꯣ ꯍꯥ?" ꯅꯥꯎꯕꯤ ꯁꯨꯒꯠ ꯁꯨꯒꯠꯅ, "ꯁꯤꯗꯤ ꯆꯤꯟ ꯀꯟꯕ ꯅꯠꯇꯦ, ꯃꯤꯅ ꯉꯥꯡꯂꯤꯉꯩꯗ ꯈꯨꯝꯖꯕꯅꯦ꯫" "ꯍꯥꯏꯅ ꯍꯥꯏꯅ ꯈꯨꯝꯃꯤꯅꯦ꯫" "ꯆꯦꯇꯥ, ꯅꯥꯎꯕꯤ, ꯋꯥꯔꯤ ꯑꯃ ꯂꯤꯕꯤꯒꯦ꯫" "ꯂꯤꯌꯣ꯫" "ꯑꯩꯅ ꯅꯍꯥꯟꯃꯨꯛ ꯑꯩꯈꯣꯏ ꯅꯥꯎꯕꯤꯒ ꯃꯁꯛ ꯆꯞ ꯃꯥꯟꯅꯕꯤ ꯅꯨꯄꯤ ꯑꯃ ꯑꯩꯈꯣꯏ ꯀ꯭ꯂꯥꯁꯇ ꯌꯥꯎꯋꯦꯅ ꯍꯥꯏꯗꯅ꯫ ꯑꯗꯨꯒ ꯀꯣꯏꯅꯔꯕ ꯌꯥꯝꯕꯣ?" ꯂꯟꯊꯣꯏꯕ ꯅꯥꯎꯕꯤꯒꯤ ꯃꯅꯥꯗꯣ ꯐꯠ ꯂꯩ, ꯑꯗꯨꯒ ꯍꯥꯏꯔꯛꯂꯤ, "ꯈꯪꯕ꯭ꯔꯗꯣ? ꯄꯥꯎꯈꯨꯝꯅꯤ꯫ ꯑꯁ, ꯅꯥꯏꯌꯦ꯫ ꯑꯩꯅ ꯐꯥꯒꯤ ꯇꯧꯔꯒ꯫" "ꯋꯥꯔꯤꯒ ꯑꯝꯇ ꯂꯤꯔꯨꯏ꯫" "ꯀꯩꯅꯣ ꯌꯥꯝꯕꯣ? ꯁꯥꯎꯕꯅ ꯍꯦꯛꯇ ꯍꯥꯜꯂꯤꯕ꯫" "ꯁꯧ ꯁꯧ ꯂꯥꯎꯒꯟꯕ ꯅꯪ ꯁꯥꯎꯒꯠꯈꯤꯅꯨ꯫" ꯃꯦꯆꯤꯑꯣ ꯃꯅꯥꯎ ꯏꯁꯩ ꯃꯇꯦꯛ ꯑꯃꯒ ꯁꯛꯆꯤꯜꯂꯤ꯫ "ꯃꯤ ꯋꯥꯔꯤ ꯂꯤꯕ ꯍꯧꯔꯛꯑꯦ, ꯑꯗꯨꯒ ꯅꯪꯅ ꯑꯃꯨꯛ ꯃꯔꯛ ꯊꯠꯂꯦꯅꯦ꯫" "ꯑꯦ, ꯑꯗꯨꯗꯤ ꯑꯩ ꯌꯥꯝ ꯊꯤ ꯇꯥꯅꯤꯡꯉꯦ, ꯂꯤꯔꯛꯑꯣ꯫" "ꯑꯝꯇ ꯌꯦꯡꯒꯦ꯫ ꯑꯦ, ꯑꯗꯨꯗꯤ ꯑꯩꯗꯤ ꯄꯨꯔꯛꯇꯦ, ꯉꯁꯤ ꯊꯣꯛꯇꯦꯅ꯫" "ꯑꯣ, ꯌꯥꯔꯦ, ꯌꯥꯔꯦ, ꯑꯗꯨꯗꯤ꯫ ꯑꯩ ꯕꯤꯀ꯭ꯔꯝꯗꯒꯤ ꯂꯧꯔꯛꯎꯔꯣ?" "ꯂꯧꯔꯅꯨ, ꯌꯥꯔꯅꯤ꯫" ꯋꯥꯗꯣ ꯍꯥꯏꯔꯝꯂꯒ ꯃꯥꯒꯤ ꯕꯦꯟꯁꯇ ꯑꯃꯨꯛ ꯐꯝꯈ꯭ꯔꯦ꯫ "ꯑꯥꯔꯀꯦ, ꯀꯥꯏꯗꯅꯣ ꯃꯥ? ꯁꯥꯔ ꯆꯪꯂꯛꯑꯅꯤ꯫" ꯂꯟꯊꯣꯏꯕ ꯀꯔꯤꯁꯨ ꯈꯨꯝꯂꯝꯗ ꯅꯨꯡꯁꯤꯒꯤ ꯃꯅꯥꯛꯇ ꯆꯪꯂꯛꯂꯒ ꯅꯨꯡꯁꯤꯒꯤ ꯃꯃꯥꯡꯗꯨꯗ ꯅꯣꯠꯕꯨꯛꯇꯨ ꯐꯠ ꯊꯥꯗꯩ꯫ ꯅꯨꯡꯁꯤ ꯈꯪꯄ꯭ꯔꯦꯛ ꯈꯪꯉꯤ, ꯃꯃꯤꯠꯇꯨ ꯌꯦꯡꯈꯠꯂꯛꯂꯤ꯫ ꯂꯟꯊꯣꯏꯕ ꯑꯣꯏꯔꯝꯕꯗꯨꯗ ꯑꯃꯨꯛꯁꯨ ꯃꯃꯥꯏꯗꯣ ꯐꯠ ꯑꯣꯟꯊꯩ꯫ ꯂꯟꯊꯣꯏꯕ ꯂꯠꯂꯤ ꯂꯠꯂꯤ ꯇꯧꯗꯨꯅ ꯃꯀꯣꯛ ꯈꯣꯠꯂꯗꯨꯅ ꯍꯥꯏꯔꯛꯂꯤ, "ꯃꯦꯠꯁꯀꯤ ꯅꯣꯠꯁꯦ ꯉꯔꯥꯡꯒꯤꯗꯨꯅꯤ꯫" "ꯀꯩꯗꯧꯔꯤꯅꯣ ꯅꯪꯗꯤ ꯃꯤꯒꯤ ꯕꯦꯟꯁ ꯃꯌꯥꯁꯤꯗ?" ꯅꯨꯡꯁꯤ ꯀꯔꯤꯁꯨ ꯈꯨꯝꯗꯦ, ꯆꯠꯀꯦ ꯇꯧꯔꯤ꯫ ꯔꯦꯅꯤꯌꯥ ꯅꯨꯡꯁꯤꯒꯤ ꯈꯨꯗꯥꯡꯗꯣ ꯇꯥꯞ ꯐꯥꯏ, ꯑꯗꯨꯒ ꯍꯥꯏꯔꯛꯂꯤ, "ꯂꯣꯟ ꯊꯣꯛꯇꯕ꯭ꯔꯣ ꯅꯪ ꯍꯥ? ꯌꯥꯝ ꯄꯣꯡꯕꯤꯒ ꯀꯥꯏꯗꯨꯔꯥꯕ?" ꯉꯁꯤ ꯑꯩꯅ ꯅꯪꯕꯨ ꯃꯦꯝꯒꯤ ꯃꯈꯨꯠꯇꯒꯤ ꯀꯟꯕꯤꯔꯝꯗ꯭ꯔꯗꯤ ꯅꯪ ꯑꯗꯨꯝ ꯁ꯭ꯀꯨꯜꯁꯤꯗꯒꯤꯅꯦ ꯑꯥꯎꯠ, ꯈꯪꯂꯕ?" "ꯃꯃꯥ, ꯅꯨꯄꯤꯁꯨ ꯂꯩꯅꯦ꯫" "ꯑꯩꯅꯁꯨ ꯏꯇꯦꯡ ꯄꯥꯡꯅꯕ ꯍꯥꯏꯖꯕꯅꯦ, ꯀꯨꯏꯔꯛꯀꯗꯕꯁꯨ ꯅꯠꯇꯕꯅꯤꯅ꯫" "ꯐꯔꯦ, ꯐꯔꯦ, ꯌꯥꯎꯍꯜꯂꯣ, ꯌꯥꯎꯍꯜꯂꯣ ꯃꯂꯥꯁꯨ꯫ ꯆꯥꯛ ꯏꯁꯤꯡ ꯊꯣꯡꯕꯅ ꯀꯝꯗꯧꯕ ꯌꯨꯝꯒꯤꯗꯤ?" "ꯑꯇꯩ ꯂꯩꯔꯤ ꯃꯌꯥꯝꯁꯤꯗꯤ ꯅꯣꯡꯃ ꯅꯤꯅꯤꯁꯤꯗꯤ ꯃꯈꯣꯏꯅ ꯍꯣꯠꯅꯖꯔꯅꯤ, ꯀꯩꯗꯧꯔꯒꯦ?" "ꯍꯩꯃꯥ, ꯃꯂꯥꯅ ꯈꯔ ꯍꯦꯟꯅ ꯍꯩꯗꯅ꯫" ꯕꯤꯅꯥ ꯈꯣꯟꯖꯦꯜ ꯀꯜꯂꯞ ꯇꯧꯅ ꯍꯥꯏꯔꯛꯂꯤ꯫ "ꯌꯥꯔꯦ, ꯋꯥ ꯃꯈꯥ ꯇꯥꯔꯛꯀꯅꯨꯀꯣ, ꯄꯨꯔꯣ ꯍꯥꯏꯔꯗꯤ ꯄꯨꯈ꯭ꯔꯣ,